ꯃꯌꯥꯝ, ꯑꯩꯈꯣꯏ ꯁꯤꯡꯖꯃꯩ ꯋꯥꯡꯃ ꯚꯩꯒꯕꯇꯤ ꯂꯩꯀꯥꯏꯒꯤ ꯂꯩꯔꯛ ꯅꯝꯕꯔ 16, ꯀꯣꯡꯕ ꯔꯣꯗ ꯃꯌꯥꯝ ꯍꯥꯏꯔꯒ ꯈꯪꯅꯕ ꯃꯌꯥꯝ, ꯁꯤꯡꯖꯃꯩ ꯀꯣꯡꯕ ꯔꯣꯗꯇꯣ, ꯑꯗꯨꯒꯤ ꯃꯐꯝꯗꯨꯗ ꯂꯩꯖꯔꯦ꯫ ꯑꯩꯈꯣꯏ ꯃꯇꯥ ꯍꯣꯜ, ꯑꯔꯤꯕ ꯃꯇꯥ ꯍꯣꯜꯗꯣ ꯁꯤꯗ ꯂꯩꯔꯦ꯫ ꯑꯗꯨꯗꯨꯒ ꯑꯩꯈꯣꯏꯒꯤ ꯁꯤꯡꯖꯃꯩ ꯊꯣꯡꯅ ꯁꯤꯗ ꯂꯩꯔꯦ꯫ ꯃꯌꯥꯝꯅ ꯑꯗꯨꯝ ꯍꯦꯟꯅ ꯈꯪꯕꯤꯕ ꯃꯐꯝ ꯉꯥꯛꯇꯅꯤꯀꯣ꯫ ꯃꯐꯝꯁꯤꯗꯅꯦ ꯑꯩꯈꯣꯏ ꯍꯧꯖꯤꯛ ꯄꯨꯛꯆꯦꯜ ꯆꯥꯎꯕ ꯑꯃ ꯁꯨꯃꯥꯏꯅ ꯇꯧꯔꯒ ꯏꯅꯦ ꯑꯃꯅ ꯉꯁꯤꯁꯦ ꯑꯩꯈꯣꯏ ꯕꯦꯒ ꯑꯃ ꯈꯨꯜꯂꯦ꯫ ꯕꯦꯒꯇꯨꯒꯤ ꯃꯅꯨꯡꯗ ꯌꯨꯝꯖꯥꯎ ꯑꯃꯒꯤ ꯁꯣꯁꯨ ꯌꯥꯎꯈꯤꯕ꯫ ꯁꯣꯁꯦ ꯊꯨꯒꯥꯏꯕ, ꯐꯛꯄ ꯐꯔꯛ ꯇꯥꯕꯗꯒꯤ ꯑꯩꯈꯣꯏ ꯉꯔꯥꯡꯗꯩ ꯈꯨꯗꯣꯡ ꯆꯥꯗꯅ ꯂꯩꯕꯗꯣ ꯉꯁꯤꯁꯦ ꯑꯩꯈꯣꯏ ꯑꯋꯥꯕ ꯀꯣꯛꯄ ꯅꯨꯃꯤꯠꯅꯤ ꯌꯨꯝꯕꯨꯗꯨꯒꯤ꯫ ꯑꯗꯣ ꯉꯁꯤꯁꯦ ꯃꯌꯥꯝꯗ ꯑꯩꯈꯣꯏ ꯍ꯭ꯌꯨꯃꯦꯅꯤꯇꯤ ꯁꯔꯚꯤꯁ ꯑꯁꯤ ꯃꯌꯥꯝꯗꯁꯨ ꯈꯔ ꯍꯦꯟꯅ ꯑꯦꯋꯦꯌꯔ ꯑꯣꯏꯅꯕ, ꯈꯔ ꯍꯦꯟꯅ ꯑꯩꯈꯣꯏ ꯃꯁꯦꯜ ꯃꯇꯦꯡ ꯄꯥꯡꯅꯁꯤ ꯍꯥꯏꯕꯒꯤ ꯋꯦꯕ ꯑꯃ ꯀꯟꯅ ꯁꯥꯒꯠꯆꯔꯛꯄꯁꯤꯗ ꯈꯤꯇꯪ ꯑꯣꯏꯁꯨ ꯃꯇꯦꯡ ꯑꯣꯏꯅꯕ, ꯃꯌꯥꯝꯅꯁꯨ ꯍꯦꯟꯅ ꯑꯩꯈꯣꯏ ꯃꯁꯦꯜ ꯑꯃꯅ ꯑꯃ ꯃꯇꯦꯡ ꯄꯥꯡꯅꯁꯤ ꯍꯥꯏꯕꯒꯤ ꯑꯦꯋꯦꯔꯅꯦꯁꯁꯦ ꯈꯔ ꯍꯦꯟꯅ ꯃꯥꯏ ꯄꯥꯛꯅꯕꯒꯤꯗꯃꯛꯇ ꯉꯁꯤ ꯚꯤꯗꯤꯑꯣ ꯑꯁꯤ ꯅꯝꯖꯔꯛꯄꯅꯤ꯫ ꯑꯗꯨꯒ ꯂꯝꯕꯤꯁꯦ ꯆꯪꯖꯔꯛꯀꯦ꯫ ꯂꯝꯕꯤꯁꯤꯗ ꯂꯩꯔꯛ ꯅꯝꯕꯔ 16, ꯂꯩꯔꯛ ꯅꯝꯕꯔ ꯂꯣꯏ ꯊꯥꯏ ꯁꯤꯒꯤ ꯄꯔꯦꯡꯁꯦ꯫ ꯑꯗꯨꯗꯨꯒ ꯃꯅꯨꯡꯁꯤꯗ ꯆꯪꯂꯕ ꯃꯇꯨꯡꯗ ꯉꯁꯤ ꯃꯔꯨꯑꯣꯏꯅ ꯑꯩꯈꯣꯏꯒꯤ ꯃꯄꯨꯡ ꯑꯣꯏꯅ ꯊꯧꯗꯥꯡ ꯂꯧꯕꯤꯔꯤꯕ ꯑꯩꯈꯣꯏ ꯇꯤꯝ ꯃꯦꯝꯕꯔꯁꯤꯡ ꯃꯌꯥꯝꯗꯁꯨ ꯑꯩꯈꯣꯏ ꯁꯛ ꯇꯥꯛꯆꯒꯦ꯫ ꯑꯗꯨꯗꯨꯒ ꯉꯁꯤ ꯑꯋꯥꯕ ꯇꯥꯔꯤꯕ ꯏꯃꯨꯡ ꯃꯅꯨꯡ ꯑꯗꯨꯒꯤ ꯏꯇꯩꯃ ꯑꯁꯤꯒꯁꯨ ꯋꯥꯔꯤ ꯉꯥꯏꯍꯥꯛ ꯁꯥꯖꯒꯦ꯫ ꯏꯇꯩꯃ, ꯑꯝꯇꯪ ꯍꯥꯏꯕꯤꯌꯨ, ꯃꯤꯡ ꯑꯝꯇꯪ ꯍꯥꯏꯕꯤꯌꯨ, ꯃꯌꯥꯝꯗꯁꯨ ꯁꯛ ꯑꯝꯇꯪ ꯇꯥꯛꯆꯒꯦ꯫ ꯃꯤꯡ ꯑꯝꯇꯪ ꯍꯥꯏꯕꯤꯌꯨ, ꯂꯝꯅ ꯀꯗꯥꯏꯗꯒꯤꯅꯣ, ꯀꯃꯥꯏ ꯀꯃꯥꯏꯅ ꯇꯧꯕꯅꯣ, ꯋꯥꯔꯤꯁꯦ ꯇꯦꯟꯇꯛꯅ ꯑꯝꯇꯪ ꯊꯝꯕꯤꯌꯨ꯫ ꯑꯩꯒꯤ ꯃꯤꯡꯅ ꯃꯥꯏꯕꯝ ꯑꯣꯡꯕꯤ ꯁꯦꯂꯤꯅꯥ꯫ ꯑꯩ ꯁꯤꯡꯖꯃꯩ ꯁꯥꯄꯝ ꯂꯩꯀꯥꯏꯗꯒꯤ꯫ ꯁꯣꯁꯦ ꯉꯔꯥꯡ ꯃꯇꯧ ꯀꯔꯝꯅ ꯇꯥꯍꯧꯕꯅꯣ? ꯁꯣꯁꯦ ꯑꯩ ꯑꯉꯥꯡ ꯇ꯭ꯌꯨꯁꯟ ꯊꯤꯜꯂꯨꯔꯦꯗꯅꯀꯣ꯫ ꯑꯉꯥꯡ ꯇ꯭ꯌꯨꯁꯟ ꯊꯤꯜꯂꯨꯔꯒ ꯍꯜꯂꯛꯑꯦ꯫ ꯍꯜꯂꯛꯑ ꯃꯇꯨꯡꯗ ꯑꯩꯁꯦ ꯑꯇꯣꯞꯄ ꯊꯕꯛ ꯑꯃ ꯆꯠꯂꯨꯔꯦꯕ꯫ ꯆꯠꯂꯨꯔꯒ ꯑꯉꯥꯡꯁꯦ ꯑꯗꯨꯝ ꯂꯧꯕ ꯂꯥꯛꯄ ꯍꯥꯏꯇꯥꯔꯦ꯫ ꯂꯧꯕ ꯂꯥꯛꯄꯁꯤꯗ ꯒꯥꯔꯤꯁꯤꯒꯤ ꯃꯅꯤꯡꯁꯤꯗꯒꯤ, ꯃꯅꯤꯡ ꯁꯤꯠꯇ ꯐꯝꯕ ꯍꯥꯏꯇꯥꯔꯦ, ꯃꯅꯤꯡ ꯁꯤꯠꯇꯨꯗꯒꯤ ꯇꯝꯄꯥꯛꯇ ꯊꯝꯕꯖꯥꯠꯅꯦꯕ ꯑꯩꯒꯤ ꯄꯔꯁꯁꯦ꯫ ꯑꯩꯅꯁꯨ ꯑꯥꯏꯗꯤꯌꯥꯗꯣ, ꯄꯔꯁꯇꯣ ꯇꯝꯄꯥꯛꯇ ꯊꯝꯃꯦꯁꯨ ꯑꯩ ꯑꯥꯏꯗꯤꯌꯥꯗꯣ ꯀꯥꯎꯊꯣꯛꯈꯤꯕ ꯍꯥꯏꯇꯥꯔꯦ ꯉꯥꯛꯇꯪ꯫ ꯑꯉꯥꯡꯗꯨꯒꯤ ꯊꯣꯛꯂꯛꯀꯅꯤ ꯍꯥꯏꯕꯒꯤ ꯑꯗꯨꯒꯤ ꯑꯗꯨꯝ ꯂꯩꯕꯗꯨꯅ ꯄꯔꯁꯇꯨꯒꯤ ꯑꯥꯏꯗꯤꯌꯥꯗꯣ ꯀꯥꯎꯊꯣꯛꯈ꯭ꯔꯦꯕ꯫ ꯍꯣꯏ꯫ ꯑꯗꯨꯗꯨꯅ ꯄꯔꯁꯇꯣ ꯑꯗꯨꯝ ꯑꯩꯅ ꯍꯧꯒꯠꯄꯗ ꯄꯔꯁꯇꯣ ꯑꯗꯨꯝ ꯇꯥꯍꯧꯔꯕ꯫ ꯇꯥꯍꯧꯔꯒ ꯑꯩꯁꯦ ꯑꯉꯥꯡꯗꯣ ꯄꯨꯔꯒ ꯑꯗꯨꯝ ꯆꯠꯈ꯭ꯔꯦꯗꯅꯀꯣ꯫ ꯂꯩꯁꯥꯡꯊꯦꯝ ꯂꯩꯀꯥꯏ ꯌꯧꯀꯥꯟꯗ ꯑꯩꯁꯦ ꯄꯔꯁ ꯌꯥꯎꯗꯦꯁꯦ ꯅꯤꯡꯁꯤꯡꯉꯛꯑꯦꯕ꯫ ꯈꯪꯉꯛꯄꯗꯒꯤ ꯒꯥꯔꯤꯁꯦ ꯃꯃꯥꯏ ꯂꯩꯔꯛ ꯍꯜꯂꯛꯄꯗ ꯑꯗꯨꯝ ꯂꯩꯔꯝꯗꯕꯅꯦ꯫ ꯑꯣ, ꯑꯗꯣ ꯉꯔꯥꯡ ꯑꯍꯤꯡꯗꯤ ꯑꯉꯥꯡꯁꯤꯡꯒ ꯇꯥꯃꯣꯁꯤꯡꯒ ꯀꯃꯥꯏꯅ ꯇꯧꯔꯒ ꯑꯍꯤꯡꯁꯦ ꯌꯥꯔꯦꯛꯈ꯭ꯔꯦ? ꯀꯃꯥꯏ ꯀꯃꯥꯏ, ꯀꯔꯝꯕ ꯐꯤꯕꯝꯗ ꯑꯋꯥꯕꯗꯣ? ꯁꯣꯗꯨꯗꯤ ꯑꯗꯨꯝ ꯌꯥꯗ꯭ꯔꯕꯅꯤꯅ ꯍꯣꯜ ꯀꯥ ꯑꯃ ꯂꯩꯔꯤꯕ, ꯍꯣꯜ ꯀꯥꯗꯨꯗ ꯃꯈꯥꯁꯤꯗ? ꯑꯧ, ꯍꯣꯜ ꯀꯥꯁꯤꯗ ꯇꯧꯔꯒ ꯑꯗꯨꯝ ꯇꯨꯝꯃꯦ꯫ ꯀꯥ ꯀꯩꯝ ꯌꯥꯎꯗꯕꯤꯗ ꯑꯗꯨꯝ꯫ ꯑꯗꯨ ꯍꯤꯇꯔꯗꯤ ꯊꯥꯔꯦ, ꯀꯩꯒꯤꯅꯣꯗ ꯐꯩꯖꯨꯞꯇꯨ ꯌꯥꯗ꯭ꯔꯕꯅꯤꯅ꯫ ꯀꯝꯕꯜ ꯃꯆꯥꯅꯦꯕ, ꯑꯄꯥꯕ ꯀꯝꯐꯣꯔ ꯃꯆꯥꯗꯣ꯫ ꯉꯔꯥꯡ ꯑꯊꯦꯡꯕ ꯐꯥꯎꯗ ꯑꯩꯈꯣꯏ ꯇꯁꯦꯡꯅ ꯑꯩꯈꯣꯏꯅꯁꯨ ꯍꯥꯏꯖꯕꯗꯨꯅꯤ ꯏꯇꯩꯃꯗ, ꯑꯩꯈꯣꯏꯅ ꯇꯁꯦꯡꯅ ꯀꯣꯏꯆꯦꯟ ꯆꯦꯜꯂꯒ ꯃꯇꯦꯡ ꯄꯥꯡꯕꯗꯤ ꯉꯝꯖꯗꯦ꯫ ꯇꯧꯕꯇꯕꯨ ꯁꯤꯡꯖꯃꯩ 360ꯒꯤ ꯐꯣꯂꯣꯋꯔꯁ ꯄꯨꯛꯆꯦꯜ ꯆꯥꯎꯔꯕ ꯀꯌꯥ ꯑꯃꯅ ꯍꯦꯜꯞ ꯇꯧꯕꯤꯔꯀꯥꯟꯗ ꯃꯇꯦꯡ ꯄꯥꯡꯒꯗꯕꯅꯤꯅ ꯑꯩꯈꯣꯏꯅ ꯍꯥꯏꯖꯈꯤꯀꯣ꯫ ꯉꯁꯤꯁꯨ ꯑꯗꯨꯒꯨꯝꯕ ꯄꯨꯛꯆꯦꯜ ꯆꯥꯎꯕꯗꯨꯁꯨ ꯃꯌꯥꯝ ꯃꯥꯡꯗ ꯌꯦꯡꯍꯟꯖꯒꯦ꯫ ꯃꯍꯥꯛꯅ ꯃꯇꯦꯡ ꯄꯥꯡꯕꯤꯔꯛꯄꯗꯒꯤ ꯑꯩꯈꯣꯏꯅ ꯉꯁꯤꯒꯤ ꯚꯤꯗꯤꯑꯣꯁꯦ ꯅꯝꯗꯅ, ꯑꯗꯨꯒ ꯁꯣꯁꯦ ꯑꯩꯈꯣꯏ ꯌꯨꯝꯕꯨꯗ ꯈꯨꯠꯁꯤꯟꯅꯕ ꯉꯝꯖꯒꯗꯣꯏꯅꯤꯀꯣ꯫ ꯆꯪꯃꯤꯟꯅꯁꯦ ꯑꯃꯨꯛꯇꯪ ꯃꯅꯨꯡꯗ, ꯑꯗꯨꯗꯨꯒ ꯌꯨꯝꯗꯨꯗ ꯑꯩꯈꯣꯏ ꯏꯅꯦ, ꯍꯧꯖꯤꯛꯀꯤ ꯍꯥꯏꯕꯤꯔꯛꯄ ꯏꯅꯦꯗꯨꯁꯨ ꯎꯅꯁꯤꯀꯣ꯫ ꯑꯗꯨꯗꯨꯒ ꯑꯩꯈꯣꯏꯒꯤ ꯏꯇꯩꯃꯒꯤ ꯄꯣꯠꯇꯨꯁꯨ ꯁꯨꯅ ꯌꯥꯎꯔꯝꯕ꯭ꯔꯥ, ꯀꯔꯤ ꯀꯔꯤ ꯋꯥꯠꯂꯤꯕꯒꯦ ꯍꯥꯏꯕꯗꯨꯁꯨ ꯃꯌꯥꯝ ꯄꯨꯟꯅ ꯑꯃꯨꯛꯇꯪ ꯌꯦꯡꯃꯤꯟꯅꯁꯦꯕ꯫ ꯑꯗꯣ ꯏꯅꯦ, ꯑꯩꯈꯣꯏꯒꯤ ꯌꯨꯝꯁꯦ ꯑꯩꯈꯣꯏ ꯁꯤꯗꯒꯤ ꯆꯪꯒꯗꯣꯏꯅꯤ꯫ ꯏꯅꯦ, ꯑꯩꯈꯣꯏ ꯌꯨꯝꯁꯦ ꯁꯤꯗ ꯆꯪꯒꯗꯣꯏꯅꯤ꯫ ꯃꯌꯥꯝꯁꯨ ꯁꯨꯝ ꯉꯥꯏꯔꯒ ꯂꯩꯔꯝꯃꯅꯤ ꯍꯥꯏꯅ ꯈꯜꯂꯦ꯫ ꯁꯤꯡꯖꯃꯩ 360ꯁꯨ ꯂꯥꯛꯀꯗꯣꯏꯅꯤ꯫ ꯑꯗꯨꯗꯨꯒ ꯑꯩꯈꯣꯏꯒꯤ ꯌꯥꯝ ꯅꯨꯡꯉꯥꯏꯕ ꯃꯤꯀꯨꯞꯁꯦ ꯃꯌꯥꯝ ꯄꯨꯟꯅ ꯑꯩꯈꯣꯏ ꯌꯦꯡꯖꯅꯤ ꯍꯥꯏꯗꯅ ꯉꯥꯏꯔꯒ ꯈꯔꯁꯨ ꯂꯩꯕꯤꯔꯝꯒꯅꯤ ꯍꯥꯏꯅ ꯈꯜꯂꯤ꯫ ꯏꯅꯦ ꯍꯣꯏ ꯌꯨꯝꯗ ꯆꯪꯖꯔꯛꯀꯦ꯫ ꯑꯗꯨꯒ ꯄꯨꯛꯆꯦꯜ ꯆꯥꯎꯔꯕ ꯏꯅꯦ ꯑꯁꯤ ꯃꯌꯥꯝꯅ ꯑꯩꯈꯣꯏ ꯑꯃꯨꯛꯇꯪ ꯑꯦꯄ꯭ꯔꯤꯁꯤꯌꯦꯠ ꯇꯧꯃꯤꯟꯅꯁꯤ, ꯑꯃꯨꯛꯇꯪ ꯊꯥꯒꯠꯃꯤꯟꯅꯁꯤ꯫ ꯑꯗꯨꯗꯨꯒ ꯃꯅꯤꯄꯨꯔ ꯑꯩꯈꯣꯏꯒꯤ ꯀꯪꯂꯩꯄꯥꯛ ꯑꯁꯤꯗ ꯑꯩꯈꯣꯏ ꯃꯁꯦꯜ ꯑꯃꯅ ꯑꯃ ꯃꯇꯦꯡ ꯄꯥꯡꯅꯕꯒꯤ ꯆꯥꯡ ꯍꯦꯟꯒꯠꯂꯛꯂꯤ꯫ ꯑꯗꯨꯒ ꯄꯣꯠ ꯑꯃ ꯇꯥꯍꯧꯕ ꯃꯇꯝꯗ ꯃꯥꯡꯈ꯭ꯔꯅꯤ ꯍꯥꯏꯕꯒꯤ ꯑꯀꯤꯕꯁꯤꯃ ꯅꯣꯡꯃ ꯅꯣꯡꯃꯒꯤ ꯈꯔ ꯈꯔ ꯃꯃꯤ ꯁꯥꯃꯛꯄꯒꯤ ꯃꯃꯤꯗꯨꯅꯤ ꯑꯩꯈꯣꯏꯅ ꯃꯌꯥꯝꯗ ꯎꯍꯟꯖꯔꯤꯕꯁꯤ꯫ ꯏꯅꯦ ꯀꯥꯏ ꯆꯠꯈ꯭ꯔꯦ? ꯏꯅꯦ ꯁꯤꯗ ꯂꯩꯔꯦ꯫ ꯏꯅꯦ, ꯇꯔꯥꯝꯅ ꯑꯣꯛꯆꯔꯤꯀꯣ꯫ ꯑꯩꯈꯣꯏꯒꯤ ꯃꯄꯨꯗꯨꯕꯨ ꯁꯤꯗ ꯂꯥꯛꯑꯦ, ꯃꯍꯥꯛꯀꯁꯨ ꯋꯥꯔꯤ ꯁꯥꯁꯤ꯫ ꯉꯥꯏꯍꯥꯛꯇꯪ ꯂꯦꯡꯁꯤꯟꯕꯤꯌꯣ꯫ ꯑꯗꯣ ꯀꯃꯥꯏꯅ, ꯀꯔꯝꯕ ꯃꯑꯣꯡꯗ ꯑꯩꯈꯣꯏ ꯉꯔꯥꯡꯗꯣ ꯈꯨꯟꯈꯤꯕꯒꯤ ꯃꯑꯣꯡꯗꯣ ꯑꯩꯈꯣꯏ ꯑꯣꯗꯤꯑꯣꯗꯕꯨꯗꯤ ꯑꯩꯈꯣꯏ ꯂꯥꯏꯚ ꯊꯥꯗꯅ ꯈꯣꯠꯇꯅ ꯇꯧꯈ꯭ꯔꯦꯕꯀꯣ꯫ ꯑꯝꯇꯪ ꯍꯥꯏꯕꯤꯌꯨꯅꯦ, ꯀꯃꯥꯏꯅ, ꯀꯔꯝꯕ ꯃꯑꯣꯡꯗ ꯈꯨꯟꯕꯅꯣ? ꯑꯩꯁꯦ ꯑꯩꯈꯣꯏꯒꯤ ꯁꯅꯥꯁꯝꯒꯤꯅꯦ, ꯀꯩꯅꯣꯗꯣ, ꯀꯔꯤ, ꯎꯃꯥꯟꯗ ꯍꯣꯏꯒꯤ ꯀꯣꯟꯊꯣꯡꯗꯣ, ꯍꯣꯏ꯫ ꯑꯗꯥꯏꯗꯅꯦ ꯑꯩꯅ ꯆꯠꯄꯅ ꯁꯤꯡꯍꯖꯤꯠ ꯍꯣꯏꯒꯤ ꯃꯌꯨꯝꯗꯨꯗ ꯆꯪꯉꯨꯕꯅꯦꯕ꯫ ꯍꯣꯏ꯫ ꯑꯩꯈꯣꯏ ꯏꯟꯗꯣꯝꯆꯥ ꯑꯃ ꯂꯩꯌꯦꯕꯀꯣ꯫ ꯑꯗ ꯆꯪꯉꯨꯔ ꯊꯣꯛꯂꯛꯄꯅꯦꯕ꯫ ꯊꯣꯛꯂꯛꯄꯁꯤꯗ ꯀꯅꯥꯝꯇꯁꯨ ꯂꯩꯇꯅ ꯑꯗꯨ ꯑꯗꯨꯝ ꯇꯥꯔꯝꯃꯦ꯫ ꯑꯩꯁꯨ ꯌꯥꯝ ꯊꯨꯅ ꯂꯥꯛꯑꯒ ꯑꯗꯨꯝ ꯈꯨꯜꯂꯒ ꯕꯦꯒꯁꯤ ꯍꯥꯞꯆꯜꯂꯒ ꯑꯗꯨꯝ ꯄꯣꯔꯛꯑꯦꯀꯣ꯫ ꯌꯨꯝ ꯌꯧꯔꯀꯥꯟꯗ ꯑꯩꯅ ꯌꯦꯡꯀꯥꯟꯁꯤꯗ ꯈꯨꯖꯤꯗꯨꯅꯦ, ꯑꯗꯩ ꯄꯩꯁꯥ ꯈꯔꯗꯨꯅꯦ, ꯁꯅꯥꯒꯤ ꯔꯤꯁꯤꯞꯇꯨꯅꯦ ꯌꯥꯎꯔꯦꯕ꯫ ꯑꯣ, ꯑꯗꯩ ꯐꯣꯇꯣꯗꯨꯝꯁꯨ ꯎꯔꯛꯑꯦ꯫ ꯐꯣꯇꯣꯗꯨ ꯎꯔꯕꯅꯤꯅ ꯑꯩꯅ ꯈꯜꯂꯦ, ꯃꯁꯤ ꯍꯌꯦꯡ ꯄꯨꯔꯒ ꯑꯩꯁꯨ ꯁꯤꯡꯖꯃꯩ ꯑꯣꯀꯝ ꯂꯩꯀꯥꯏ ꯅꯤꯉꯣꯜꯅꯤꯅ ꯑꯁ꯭ꯋꯥꯏꯗꯩ ꯑꯣꯏꯔꯝꯕ ꯌꯥꯏ, ꯊꯤꯔꯨꯔꯒꯦ ꯈꯜꯂꯦꯕ꯫ ꯈꯟꯕꯁꯦ ꯑꯩꯁꯦ ꯑꯩꯈꯣꯏꯒꯤ ꯂꯛꯀꯤ ꯁ꯭ꯇꯣꯟ ꯅꯨꯡꯗꯨ ꯌꯣꯜꯂꯦꯕꯀꯣ꯫ ꯑꯣ, ꯀꯥꯏꯗ ꯌꯣꯟꯕꯤꯕꯅꯣ? ꯑꯗ ꯑꯩꯗꯤ ꯑꯗꯨꯝ ꯃꯤꯅ ꯀꯧꯔꯕꯅꯤ꯫ ꯌꯦꯡꯉꯒ ꯑꯩꯅ ꯑꯗꯨꯝ ꯄꯤꯕ꯫ ꯏꯅꯦꯒꯤ ꯃꯣꯕꯥꯏꯜ ꯅꯝꯕꯔꯒꯗꯤ ꯂꯩꯕ ꯅꯠꯇ꯭ꯔꯣ? ꯂꯩ꯫ ꯃꯣꯕꯥꯏꯜ ꯅꯝꯕꯔꯗꯣ ꯑꯝꯇꯪ ꯍꯥꯏꯕꯤꯔꯛꯑꯣꯅ, ꯃꯌꯥꯝ ꯂꯛꯀꯤ ꯁ꯭ꯇꯣꯟꯗꯣ ꯑꯣꯔꯗꯔ ꯇꯧꯒꯦ ꯍꯥꯏꯔꯒꯁꯨ꯫ ꯑꯗꯨꯕꯨꯗꯤ ꯍꯣꯔꯦꯟ ꯍꯥꯞꯄꯁꯤꯗ꯫ ꯚꯤꯗꯤꯑꯣ ꯂꯣꯏꯔꯀꯥꯟꯗ ꯑꯩꯈꯣꯏ ꯀꯦꯞꯁꯟꯗ ꯍꯥꯞꯄꯒꯦ, ꯑꯗꯨꯒ ꯏꯅꯦ ꯄꯨꯛꯆꯦꯜ ꯆꯥꯎꯕꯤ ꯏꯅꯦ ꯁꯤꯗꯒꯤ ꯃꯌꯥꯝ ꯂꯛꯀꯤ ꯁ꯭ꯇꯣꯟꯒꯨꯝꯕ ꯄꯥꯝꯕꯤꯕ ꯂꯩꯔꯒꯁꯨ ꯑꯗꯨꯝ ꯑꯣꯔꯗꯔ ꯇꯧꯕꯤꯕ ꯌꯥꯅꯤ꯫ ꯁꯤꯀꯣꯡꯗ ꯆꯠꯂꯦꯕꯀꯣ, ꯃꯣꯏꯅ ꯀꯧꯔꯛꯄꯗꯒꯤ꯫ ꯑꯗꯨ ꯆꯠꯂꯨꯔꯒ ꯑꯃꯨꯛ ꯊꯣꯉꯥꯝ ꯂꯩꯀꯥꯏ ꯑꯃꯨꯛ ꯆꯠꯂꯨꯔꯦ, ꯂꯣꯏ ꯆꯠꯂꯨꯔꯦ꯫ ꯑꯗꯨꯒ ꯍꯜꯂꯛꯄꯅꯦꯕ ꯑꯩꯁꯦ꯫ ꯍꯜꯂꯛꯀꯥꯟꯁꯤꯗ ꯑꯩꯈꯣꯏ ꯏꯅꯥꯎꯅꯨꯄꯥꯁꯦ, ꯁꯤꯅ ꯁꯨꯃꯥꯏ ꯁꯨꯃꯥꯏꯅ ꯇꯧꯋꯦ ꯍꯥꯏ ꯍꯥꯏꯕꯗ, "ꯑꯦ, ꯑꯗꯨꯗꯤ ꯑꯩꯅ ꯉꯔꯥꯡ ꯑꯃꯨꯛ ꯈꯨꯜꯂꯤ ꯌꯦꯡꯉꯨ, ꯑꯩ ꯑꯣꯏꯔꯝꯒꯅꯤꯅ" ꯍꯥꯏꯕꯒ ꯇꯧꯕꯒ ꯑꯗꯨꯝ ꯑꯣꯏꯔꯝꯕꯅꯦꯕ꯫ ꯏꯅꯦꯒꯤ ꯇꯨꯀꯣꯏ ꯐꯤꯁꯤꯁꯨ ꯉꯔꯥꯡ ꯚꯤꯗꯤꯑꯣꯗ ꯌꯥꯎꯕ ꯑꯗꯨꯃꯛ ꯑꯗꯨꯝ ꯍꯣꯡꯗꯦ ꯍꯥꯏ꯫ ꯇꯁꯦꯡꯅ ꯍꯨꯔꯥꯟꯒꯦ ꯍꯥꯏ ꯇꯥꯔꯗꯤ, ꯂꯧꯒꯦ ꯈꯟ ꯇꯥꯔꯗꯤ ꯍꯣꯡꯗꯣꯛꯑꯝꯕ ꯐꯥꯎ ꯌꯥꯔꯤꯕꯅꯦꯕ꯫ ꯑꯩ ꯈꯟꯗꯦ꯫ ꯑꯩ ꯈꯜꯂꯦꯕ ꯐꯣꯇꯣꯁꯦ, ꯁꯤ ꯁꯣꯏꯗꯅ ꯍꯥꯏꯐꯦꯠꯁꯨ ꯎꯒꯦꯒꯨꯝ ꯇꯧꯏ ꯃꯁꯤꯒꯤ ꯐꯣꯇꯣꯁꯦ꯫ ꯑꯩ ꯄꯨꯔꯒ ꯃꯁꯤ ꯌꯦꯡꯍꯜꯂꯨꯒꯦ꯫ ꯐꯣꯇꯣꯁꯦ ꯑꯩ ꯑꯩꯈꯣꯏ ꯃꯥꯒ ꯕꯕꯥꯒꯅꯦꯕ꯫ ꯁꯤꯗ ꯅꯣꯏ ꯏꯆꯦ ꯁꯥꯕꯤꯇ꯭ꯔꯤ ꯍꯣꯏ ꯀꯗꯣꯝꯗꯅꯣ? ꯁꯥꯕꯤꯇ꯭ꯔꯤ꯫ ꯁꯤꯗ ꯈꯛꯇꯪ ꯂꯩꯁꯟꯕꯤꯔꯛꯑꯣ, ꯏꯅꯦ꯫ ꯄꯨꯂꯞ ꯀꯦꯃꯦꯔꯥ ꯃꯥꯡ ꯇꯥꯅꯕ ꯑꯝꯇ ꯆꯪꯍꯟꯕꯤꯔꯛꯑꯣ꯫ ꯁꯤꯗ ꯂꯦꯡꯍꯟꯕꯤꯔꯛꯑꯣ꯫ ꯑꯗꯥꯏꯗ ꯅꯣꯏ ꯍꯣꯡꯉꯛꯄ꯭ꯔꯕ? ꯅꯠꯇꯦ, ꯑꯩꯗꯤ ꯃꯧ ꯑꯣꯏꯅ ꯌꯨꯝ ꯄꯥꯜꯂꯛꯄꯅꯤꯅꯅꯦ, ꯆꯍꯤ ꯀꯨꯏꯗ꯭ꯔꯤꯕ, ꯑꯩꯅ ꯀꯌꯥ ꯀꯟꯅ ꯈꯪꯗꯕ ꯍꯥꯏꯇꯥꯔꯦ꯫ ꯁꯤꯡꯖꯃꯩꯒꯤ꯫ ꯁꯥꯕꯤꯇ꯭ꯔꯤꯗꯤ ꯅꯣꯏ ꯑꯗꯩꯅ ꯁꯣꯝꯗ ꯑꯣꯡꯕꯗꯨꯅꯤꯗ꯫ ꯑꯗꯣ ꯏꯅꯦ, ꯁꯨꯃꯥꯏꯅ ꯇꯧꯁꯦ, ꯉꯔꯥꯡ ꯈꯨꯟꯕ ꯄꯣꯠꯁꯦ ꯑꯝꯇꯪ ꯏꯇꯩꯃꯩ ꯃꯃꯥꯡꯗ ꯑꯝꯇꯪ ꯎꯍꯜꯂꯁꯦ꯫ ꯁꯤꯗꯩꯁꯤꯗ ꯃꯌꯥꯝ ꯃꯥꯡꯗ ꯁꯟꯗꯣꯛꯑꯒ ꯀꯔꯤ ꯀꯔꯤ ꯄꯣꯠꯅꯣ ꯍꯥꯏꯕꯗꯣ, ꯀꯔꯤ ꯐꯤꯒꯨꯝꯕ ꯑꯃ ꯊꯥꯔ ꯌꯦꯡꯍꯟꯁꯤꯔꯥ? ꯐꯤ ꯑꯝꯇꯪ ꯊꯥꯕꯤꯌꯨꯅꯦ ꯁꯤꯗ꯫ ꯄ꯭ꯂꯦꯟ ꯑꯣꯏꯕ ꯐꯤ ꯑꯃ ꯍꯦꯛꯇ ꯌꯥꯅꯤ꯫ ꯑꯉꯧꯕ ꯑꯣꯏꯔꯒꯅ ꯈ꯭ꯋꯥꯏꯗꯩ ꯐꯩ꯫ ꯑꯉꯧꯕ ꯋꯥꯏꯠ ꯂꯩꯕ꯭ꯔꯣ? ꯀꯧꯅꯕ ꯂꯩꯕ꯭ꯔꯣ? ꯇꯧꯁꯤꯔꯥ? ꯄꯦꯄꯔ ꯑꯣꯏꯔꯁꯨ ꯌꯥꯏꯌꯦ꯫ ꯑꯗꯨꯒ ꯏꯅꯦꯅ ꯑꯩꯈꯣꯏꯒꯤ ꯄꯣꯠꯁꯦ ꯑꯩꯈꯣꯏꯒꯤ ꯈꯨꯠꯁꯤꯟꯅꯗ꯭ꯔꯤꯉꯩ ꯃꯃꯥꯡꯗ ꯃꯌꯥꯝ ꯑꯩꯈꯣꯏ ꯃꯅꯤꯄꯨꯔꯒꯤ ꯏꯅꯦ ꯑꯩꯈꯣꯏꯒꯤ ꯐꯤꯂꯝ ꯀꯨꯝꯕ ꯕꯣꯅꯤ ꯈꯪꯉꯤꯀꯣ? ꯃꯥꯅ ꯑꯩꯈꯣꯏꯗ ꯈꯨꯗꯣꯜ ꯇꯝꯕꯤꯔꯛꯄ ꯑꯩꯈꯣꯏ ꯀꯦꯂꯦꯟꯗꯔ ꯑꯃ ꯂꯩ ꯆꯍꯤꯒꯤ꯫ ꯃꯥꯅ ꯑꯩꯈꯣꯏ ꯃꯅꯤꯄꯨꯔꯒꯤ ꯅꯍꯥꯔꯣꯜꯁꯤꯡꯁꯦ ꯑꯩꯈꯣꯏꯒꯤ ꯂꯥꯏꯔꯤꯛ ꯂꯥꯏꯁꯨ ꯍꯩꯅꯕ ꯍꯥꯏꯗꯅ ꯃꯤꯊꯣꯏ ꯃꯤꯍꯦꯟ ꯀꯦꯝꯄꯁ ꯑꯅ ꯑꯃ ꯂꯩꯌꯦ꯫ ꯃꯥꯅ ꯀꯟꯅ ꯍꯣꯠꯅꯕꯤꯕ꯫ ꯑꯗꯣ ꯁꯤꯒꯤ ꯀꯦꯂꯦꯟꯗꯔꯁꯤꯃ ꯏꯅꯦꯗ ꯄꯨꯛꯆꯦꯜ ꯆꯥꯎꯕꯤꯕꯒꯤ ꯈꯨꯠꯁꯤꯟꯅꯖꯒꯦ꯫ ꯂꯥꯏꯔꯤꯛ ꯂꯥꯏꯁꯨ ꯉꯥꯛꯇ ꯁꯤꯗ ꯑꯩꯈꯣꯏ ꯁꯨꯇꯤ ꯀꯩꯀꯥꯒꯁꯦ ꯑꯝꯇ ꯌꯥꯎꯗ꯭ꯔꯦ꯫ ꯁꯤꯗꯅ ꯑꯩꯈꯣꯏ ꯄꯩꯈꯥꯁꯤꯡꯁꯦ, ꯄꯩꯈꯥ ꯊꯥꯕꯒꯤ ꯄꯩꯈꯥꯒꯤ ꯗꯦꯠꯁꯤꯡꯁꯦ ꯂꯣꯏ ꯌꯥꯎꯕ ꯃꯤꯊꯣꯏ ꯃꯤꯍꯦꯟ ꯀꯦꯝꯄꯁꯀꯤ ꯀꯦꯂꯦꯟꯗꯔ꯫ ꯌꯥꯔꯦꯀꯣ ꯏꯅꯦ? ꯄꯨꯊꯣꯛꯄꯤꯔꯛꯑꯣ꯫ ꯁꯤꯗ ꯑꯩꯈꯣꯏ ꯀꯩꯅꯣ ꯇꯧꯕꯤꯔꯣ, ꯑꯩ ꯌꯦꯡꯍꯟꯃꯤꯟꯅꯁꯤ ꯀꯔꯤ ꯀꯔꯤꯅꯣ꯫ ꯑꯗꯣ ꯏꯇꯩꯃꯩ ꯃꯥꯡꯁꯤꯗ ꯄꯨꯊꯣꯔꯛꯄ ꯄꯣꯠ ꯆꯩꯁꯤꯡꯁꯦ ꯌꯦꯡꯃꯤꯟꯅꯔꯒ ꯏꯇꯩꯃꯅ ꯚꯦꯔꯤꯐꯥꯏ ꯇꯧꯅꯕ꯫ ꯕꯦꯒꯁꯦ ꯍꯥꯟꯅ ꯍꯥꯡꯗ꯭ꯔꯤꯉꯩꯗ ꯑꯝꯇꯪ ꯃꯄꯨꯝꯁꯦ ꯍꯥꯟꯅ ꯑꯝꯇ ꯌꯦꯡꯍꯟꯁꯤ꯫ ꯁꯤꯒꯤ ꯕꯦꯒꯁꯦ ꯑꯣꯏꯗꯣꯏꯅꯤꯀꯣ ꯃꯌꯥꯝ, ꯉꯔꯥꯡꯗꯩ ꯂꯥꯏ ꯁꯥꯔꯤꯁꯦ꯫ ꯃꯥꯡꯉꯤꯕ ꯀꯣꯏꯊꯤ ꯊꯤ ꯐꯪꯗ ꯏꯅꯦ ꯄꯨꯛꯆꯦꯜ ꯆꯥꯎꯕꯅ ꯑꯩꯈꯣꯏ ꯐꯪꯕꯤꯗꯅ꯫ ꯑꯩꯗꯤ ꯄꯩꯁꯥ ꯀꯌꯥ ꯍꯥꯞꯀꯟꯗꯦꯕ꯫ ꯁꯤꯅ ꯑꯩꯒꯤ ꯂꯤꯛꯀꯤ ꯁꯥꯔꯕꯅꯤ, ꯁꯤꯒꯤ ꯅꯠꯇꯦꯕ꯫ ꯍꯣꯏ꯫ ꯑꯣ꯫ ꯁꯤꯗꯤ ꯑꯩꯒꯤ ꯂꯤꯛ, ꯑꯩꯒꯤ ꯍꯥꯟꯅꯒꯤ ꯌꯥꯗꯕ ꯑꯃ ꯂꯩꯌꯦꯕ꯫ ꯑꯗꯨꯗꯣ ꯁꯨꯡꯁꯤ ꯁꯤꯟꯅꯗ꯭ꯔꯦ꯫ ꯑꯣ, ꯁꯤ ꯁꯟ ꯀꯌꯥꯒꯤ? ꯁꯤꯗꯤ ꯒꯨꯋꯥꯍꯥꯇꯤꯒꯤ ꯈꯨꯖꯤꯅꯦꯕ꯫ ꯒꯨꯋꯥꯍꯥꯇꯤ ꯑꯩꯈꯣꯏ ꯈꯨꯖꯤ꯫ ꯏꯅꯝꯃꯅ ꯑꯩꯈꯣꯏ ꯃꯥꯒꯤ ꯒꯤꯐ ꯄꯤꯕꯅꯦꯕ꯫ ꯑꯗꯣ ꯑꯩꯈꯣꯏ ꯃꯥꯅ ꯈꯣꯏꯔꯦ, ꯁꯦꯝꯗꯣꯛꯄꯤꯔꯦ꯫ ꯏꯃꯥꯁꯦ ꯂꯩꯔꯤꯕ꯭ꯔꯣ? ꯂꯩꯔꯤ꯫ ꯑꯣꯀꯦ, ꯏꯃꯥꯒ ꯄꯥꯕꯨꯡꯒꯒꯤ ꯍꯥꯏꯕꯁꯦ ꯑꯅꯤꯃꯛ ꯂꯣꯏ ꯂꯩꯔꯤꯕ? ꯂꯣꯏꯔ ꯃꯥꯜꯂꯦ꯫ ꯑꯣ, ꯁꯤꯒꯤ ꯐꯣꯇꯣꯁꯤꯅꯦ ꯉꯔꯥꯡ ꯌꯥꯝ ꯄꯥꯝꯃꯨꯅ ꯍꯥꯏꯔꯛꯏꯅꯦꯃꯤ, ꯏꯅꯦ꯫ ꯑꯩ ꯁꯤꯒ ꯁꯤꯒꯅꯦꯕ ꯌꯥꯝ ꯃꯔꯨ ꯍꯣꯏ, ꯑꯣꯏꯁꯦ꯫ ꯁꯤꯒꯤ ꯁꯣꯐ ꯀꯣꯄꯤ ꯑꯝꯇ ꯂꯧꯊꯣꯛꯄꯤꯌꯨꯗꯅ꯫ ꯁꯤ ꯎꯕꯒꯤꯅꯤꯀꯣ ꯑꯩꯅ ꯁꯤꯒꯤꯁꯤꯗ ꯊꯤꯔꯨꯒꯦ ꯍꯥꯏꯁꯦ, ꯑꯩꯅ ꯁꯤ ꯈꯔꯁꯨ ꯎꯈꯤꯒꯨꯝ ꯇꯧꯏ꯫ ꯕꯕꯥꯅ ꯍꯥꯏꯗꯅ꯫ MUꯗ ꯑꯦꯁꯤꯁꯇꯦꯟꯠ ꯔꯦꯖꯤꯁꯇ꯭ꯔꯥꯔ ꯑꯣꯏꯅ ꯔꯤꯇꯥꯌꯔ ꯆꯠꯄꯅꯦꯕ꯫ ꯑꯣ꯫ ꯃꯃꯥꯅ ꯖꯦꯅꯤꯝꯁꯇ꯫ ꯁꯤ ꯌꯦꯡꯒꯦꯀꯣ ꯍꯥꯏꯐꯦꯠꯇ꯫ ꯌꯦꯡꯕꯤꯌꯨ, ꯌꯦꯡꯕꯤꯌꯨ꯫ ꯁꯤꯗꯤ ꯁꯤꯒꯤ ꯅꯠꯇꯦ꯫ ꯁꯤ ꯌꯦꯡꯉꯨꯁꯦ, ꯌꯦꯡꯉꯨꯁꯦ꯫ ꯆꯨꯝꯃꯦ, ꯆꯨꯝꯃꯦ꯫ ꯇꯨ, ꯁꯨꯃꯥꯏꯅ ꯌꯥꯎꯕꯅꯤ ꯇꯨ꯫ ꯑꯣ꯫ ꯀꯔꯤꯝꯐꯥꯎ ꯃꯁꯤꯗꯩ ꯄꯥꯏꯕ ꯂꯩꯇꯦ꯫ ꯏꯆꯥꯒꯤ ꯑꯆꯥꯄꯣꯠ ꯂꯩꯕꯒꯤ ꯑꯆꯣꯏꯕ ꯈꯔ ꯑꯗꯣ ꯍꯥꯞꯄꯩ ꯁꯣ ꯋꯥꯅꯤ꯫ ꯁꯤꯁꯤꯅꯤꯀꯣ ꯃꯌꯥꯝꯅ ꯑꯩꯈꯣꯏ ꯁꯣ ꯗꯨꯄ꯭ꯂꯤꯀꯦꯠ ꯁꯥꯕ ꯌꯥꯏ ꯌꯥꯏꯅ ꯍꯥꯏꯕꯤꯕꯁꯤꯡꯗꯣ ꯑꯗꯣ ꯁꯤꯁꯦ ꯄꯥꯛ ꯁꯥꯕ ꯌꯥꯗꯕ ꯁꯣ ꯑꯣꯏꯗꯣꯏꯅꯤꯀꯣ ꯌꯨꯝꯒꯤ ꯁꯤꯁꯦ ꯃꯥꯁꯇꯔ ꯃꯅꯤꯄꯨꯔꯗ ꯀꯤꯁꯦ꯫ ꯁꯥꯕ ꯌꯥꯗꯦ ꯍꯥꯏꯔꯛꯑꯦꯕ꯫ ꯄꯥꯛ ꯁꯥꯕ ꯌꯥꯗꯕ ꯁꯣ ꯑꯣꯏꯗꯣꯏ꯫ ꯑꯗꯨꯅꯅꯦ ꯃꯌꯥꯝꯒꯤ ꯃꯇꯦꯡ ꯂꯧꯖꯔꯤꯗꯣ꯫ ꯉꯔꯥꯡ ꯁꯣ ꯇꯥꯍꯧꯔꯦ, ꯁꯣ ꯇꯥꯍꯧꯔꯦ, ꯃꯈꯥꯗ ꯃꯌꯥꯝ ꯍꯣꯜꯗ ꯑꯩꯈꯣꯏꯒꯤ ꯍꯤꯇꯔ ꯊꯥꯔꯒ ꯑꯍꯤꯡꯁꯦ ꯂꯦꯛꯑꯦ ꯍꯥꯏ꯫ ꯏꯇꯩꯃ ꯍꯣꯏꯁꯦ ꯌꯥꯝ ꯋꯥꯅ ꯂꯦꯛꯑꯦ ꯍꯥꯏ, ꯑꯉꯥꯡꯁꯤꯡꯁꯨ ꯌꯥꯎꯔꯤꯅꯤꯀꯣ꯫ ꯑꯗꯨꯅ ꯃꯌꯥꯝꯒꯤ ꯃꯇꯦꯡꯒ ꯂꯣꯏꯅꯅ ꯉꯁꯤꯁꯦ ꯐꯪꯉꯦ꯫ ꯉꯁꯥꯏ ꯑꯩꯈꯣꯏꯗ ꯄꯥꯎ ꯄꯤꯕꯤꯔꯛꯄ ꯑꯩꯈꯣꯏ ꯏꯇꯥꯎꯗꯣ ꯍꯥꯏꯒꯗ꯭ꯔꯥ, ꯑꯗꯨ ꯀꯥꯏ ꯆꯠꯈ꯭ꯔꯒꯦ? ꯀꯪꯂꯥꯗ ꯀꯧꯔꯛꯑꯣ꯫ ꯑꯝꯇ ꯊꯨꯅ ꯀꯧꯕꯤꯔꯛꯑꯣ꯫ ꯑꯩꯈꯣꯏ ꯁꯤꯒꯤ ꯁꯣꯁꯤꯅꯤ ꯃꯔꯨ ꯑꯣꯏꯅ꯫ ꯑꯗꯣ ꯃꯌꯥꯝ ꯑꯩꯈꯣꯏ ꯕꯦꯒꯁꯦ ꯑꯝꯇꯪ ꯍꯥꯞꯆꯤꯟꯕꯤꯔꯣ, ꯑꯗꯨꯗꯨꯒ ꯏꯅꯦꯅ ꯏꯇꯩꯃꯗ ꯈꯨꯠꯁꯤꯟꯅꯕꯒꯤ ꯑꯩꯈꯣꯏ ꯐꯨꯇꯦꯖꯁꯤꯃ ꯃꯌꯥꯝꯗ ꯑꯝꯇꯪ ꯌꯦꯡꯍꯟꯖꯔꯒꯦ꯫ ꯍꯥꯞꯆꯤꯟꯕꯤꯔꯣ꯫ ꯃꯐꯝꯗ ꯂꯥꯛꯑꯕꯅꯦ꯫ ꯅꯨꯡꯁꯤꯡꯗꯣ ꯁꯤꯗ ꯂꯩꯕ꯭ꯔꯣ? ꯑꯦꯗꯚꯔꯇꯥꯏꯁ ꯈꯔ ꯇꯧꯔꯝ ꯇꯥꯔꯦ ꯑꯗꯨꯗꯤ ꯑꯩ ꯂꯥꯛꯏꯉꯩꯗ꯫ ꯍꯥ? ꯇꯧꯔꯣ, ꯌꯥꯕ ꯇꯧꯔꯣ꯫ ꯅꯠꯇ꯭ꯔꯣ? ꯈꯨꯗꯣꯝ ꯅꯪꯒꯤ ꯅꯨꯡꯈꯩꯗꯣ꯫ ꯈꯔ ꯌꯣꯜꯂꯝꯃꯒꯦ ꯀꯩꯅꯣ꯫ ꯃꯌꯥꯝ ꯐꯣꯟ ꯇꯧꯔ ꯏꯅꯦꯗ ꯑꯣꯔꯗꯔ ꯄꯪꯇꯧ ꯇꯧꯔꯛꯑꯅꯤ꯫ ꯃꯌꯥꯝꯗ ꯑꯩꯈꯣꯏꯒꯤ ꯍꯥꯏꯖꯗꯣꯏꯅꯦ ꯁꯨꯃꯥꯏꯅ, ꯏꯅꯦꯁꯦ ꯄꯨꯛꯆꯦꯜ ꯆꯥꯎꯕꯅꯤ꯫ ꯃꯥꯅꯤ꯫ ꯏꯅꯦ ꯁꯤꯗꯩ ꯄꯣꯠ ꯂꯧꯕꯤꯌꯨ, ꯂꯛꯀꯤ ꯁ꯭ꯇꯣꯟ ꯂꯧꯕꯤꯌꯨ ꯀꯥꯏꯅꯒꯀꯣ ꯍꯥꯏꯗꯣꯏꯅꯦ꯫ ꯑꯗꯣ ꯁꯤꯗ ꯑꯝꯇ ꯂꯥꯛꯄꯤꯌꯨꯅꯦ, ꯄꯨꯛꯆꯦꯜ ꯆꯥꯎꯕ꯫ ꯄꯨꯛꯆꯦꯜ ꯆꯥꯎꯕꯁꯦ ꯑꯩꯅ ꯁꯨꯝ ꯏꯇꯩꯃꯗ ꯍꯥꯏꯖꯅꯤꯡꯉꯤꯁꯦ, ꯁꯤꯁꯦ ꯑꯩꯈꯣꯏ ꯁꯤꯡꯖꯃꯩ 360ꯒꯤ ꯍ꯭ꯌꯨꯃꯦꯅꯤꯇꯤ ꯁꯔꯚꯤꯁ, ꯑꯗꯨꯗꯨꯒ ꯁꯤꯡꯖꯃꯩ 360ꯒꯤ ꯐꯣꯂꯣꯋꯔꯁꯤꯡꯅ ꯑꯩꯈꯣꯏ ꯃꯁꯦꯜ ꯅꯣꯡꯃ ꯅꯠꯇ꯭ꯔ ꯅꯣꯡꯃꯗꯤ ꯃꯇꯦꯡ ꯄꯥꯡꯅꯔꯛꯀꯅꯤ ꯍꯥꯏꯕꯒꯤ ꯋꯥꯈꯜꯂꯣꯟꯗ ꯑꯩꯈꯣꯏꯅ ꯁꯦꯝꯖꯕ ꯃꯦꯃꯦꯟꯇꯣꯅꯦꯕꯀꯣ꯫ ꯁꯤꯁꯦ ꯑꯩꯈꯣꯏ ꯁꯤꯡꯖꯃꯩ 360ꯕꯨ ꯅꯨꯡꯁꯤꯕꯤꯗꯅ ꯄꯥꯎ ꯄꯤꯕꯤꯔꯛꯏꯕ, ꯑꯗꯨ ꯏꯅꯦꯁꯤꯕꯨ ꯔꯤꯀꯣꯛꯅꯥꯏꯁ ꯇꯧꯕꯤꯗꯅ ꯄꯥꯎ ꯄꯤꯕꯤꯔꯛꯏꯕ ꯑꯩꯈꯣꯏ ꯏꯇꯥꯎ ꯍꯥꯏꯒꯗ꯭ꯔꯥ, ꯁꯤꯗꯩꯁꯤꯗ ꯑꯝꯇꯪ ꯍꯦꯟ ꯑꯣꯚꯔ ꯇꯧꯕꯤꯌꯣ꯫ ꯑꯗꯣ ꯌꯨꯝꯗ ꯃꯥꯅ ꯃꯥꯏ ꯇꯦꯕꯜꯗ ꯊꯝꯕ ꯃꯇꯝꯗ, "ꯑꯦ, ꯁꯤ ꯁꯤꯡꯖꯃꯩ 360ꯒꯤ ꯂꯩꯔꯤꯁꯤꯗꯤ ꯀꯔꯤꯒꯤꯅꯣ?" ꯍꯥꯏ ꯃꯇꯝꯗ, ꯁꯤ ꯁꯨꯃꯥꯏ ꯁꯨꯃꯥꯏꯅ ꯇꯧꯗꯅ ꯑꯩꯈꯣꯏꯅ ꯄꯥꯎ ꯄꯤꯖꯔꯨꯕꯗꯒꯤ ꯁꯤꯡꯖꯃꯩ 360ꯅ ꯔꯤꯀꯣꯛꯅꯥꯏꯁ ꯇꯧꯕꯤꯗꯅ, ꯍꯦꯜꯞ ꯇꯧꯕꯤꯗꯅ ꯁꯨꯃꯥꯏꯅ ꯑꯩꯈꯣꯏꯗ ꯑꯦꯄ꯭ꯔꯤꯁꯤꯌꯦꯠ ꯇꯧꯕꯤꯕꯒꯤ ꯃꯦꯃꯦꯟꯇꯣ ꯑꯃ ꯄꯤꯔꯝꯕꯅꯤ ꯍꯥꯏꯕꯒꯤ ꯃꯦꯃꯣꯔꯤꯁꯦ ꯂꯩꯍꯧꯅꯕꯒꯤꯗꯃꯛꯇ ꯏꯇꯩꯃꯅ ꯑꯝꯇꯪ ꯍꯦꯟ ꯑꯣꯚꯔ ꯇꯧꯕꯤꯔꯣ꯫ ꯏꯅꯦ ꯁꯨꯃꯥꯏꯅ ꯉꯥꯛꯇꯪ ꯁꯥꯏꯠ ꯇꯧꯕꯤꯔꯣ꯫ ꯃꯌꯥꯝ ꯁꯣꯝ ꯅꯥꯀꯟꯗ ꯌꯥꯝ ꯐꯖꯗ꯭ꯔꯦ, ꯃꯅꯤꯡꯗ ꯕꯦꯛꯒ꯭ꯔꯥꯎꯟ ꯌꯥꯝ ꯎꯔꯦ, ꯑꯗꯨꯅ ꯁꯣꯝ ꯅꯥꯀꯟꯗ꯫ ꯑꯣꯀꯦ, ꯃꯌꯥꯏꯗ ꯏꯅꯦ ꯂꯩꯕꯤꯌꯨꯀꯣ꯫ ꯃꯌꯥꯝꯅꯁꯦ ꯑꯍꯧꯕ ꯈꯨꯕꯥꯛ ꯑꯃꯇꯪ ꯀꯃꯦꯟ ꯁꯦꯛꯁꯟꯗ ꯊꯝꯕꯤꯌꯨ꯫ ꯁꯣꯝ ꯅꯥꯀꯟꯗꯩꯁꯨ ꯈꯨꯖꯤꯜꯂꯛꯑꯦ꯫ ꯏꯇꯥꯎꯒꯤ ꯃꯤꯡꯁꯦ ꯑꯝꯇꯪ ꯍꯥꯏꯕꯤꯌꯨ ꯃꯌꯥꯝꯗ꯫ ꯅꯥꯎꯔꯦꯝ ꯚꯨꯄꯦꯟꯗ꯭ꯔꯣ ꯁꯤꯡ꯫ ꯀꯃꯥꯏꯅ, ꯀꯔꯝꯕ ꯃꯑꯣꯡꯗ ꯄꯥꯎꯁꯦ ꯄꯤꯒꯦ ꯍꯥꯏꯕꯒꯤ ꯋꯥꯈꯜꯁꯦ ꯂꯥꯛꯈꯤꯕꯅꯣ? ꯁꯤꯡꯖꯃꯩ 3ꯁꯤꯒꯤ ꯑꯗꯨꯝ ꯔꯦꯒꯨꯂꯔ ꯚ꯭ꯌꯨꯋꯔ ꯑꯣꯏꯕꯤꯕ꯭ꯔꯥ, ꯀꯃꯥꯏꯅ ꯇꯧꯏ? ꯃꯁꯤꯒꯨꯝꯕ ꯇꯥꯏꯃꯤꯡꯁꯦ ꯑꯩꯅ ꯁꯨꯝ ꯉꯥꯏꯖꯔꯛꯄ ꯍꯥꯏꯇꯥꯔꯦ꯫ ꯈꯔꯁꯨ ꯇꯧꯅꯤꯡꯕ, ꯇꯧꯕꯗꯤ ꯉꯝꯗꯕꯀꯣ꯫ ꯑꯗꯨꯏꯗꯨꯅ ꯁꯨꯝ ꯁꯛ ꯑꯝꯇꯪ ꯎꯠꯄꯤꯌꯣ ꯉꯥꯏꯍꯥꯛꯇꯪ ꯐꯠ ꯂꯥꯎꯅ ꯃꯁꯛ ꯃꯌꯥꯝ ꯈꯪꯅꯕ꯫ ꯑꯣꯀꯦ, ꯑꯗꯨꯅ ꯍꯥꯏꯕꯤꯔꯣ꯫ ꯁꯨꯝ ꯇꯧꯅꯤꯡꯕꯗꯨꯗ ꯑꯗꯨꯒꯤ ꯈꯨꯗꯣꯡꯆꯥꯕ ꯂꯧꯕ ꯑꯣꯏꯅ ꯍꯥꯏꯇꯥꯔꯦ, ꯃꯌꯥꯝꯗꯩ ꯁꯨꯝ ꯇꯧꯕ, ꯁꯨꯝ ꯊꯥꯒꯠꯂꯛꯄ ꯃꯌꯥꯝ ꯎꯕ ꯍꯥꯏꯇꯥꯔꯦ, ꯁꯨꯝ ꯑꯗꯨꯝꯕꯩ ꯑꯩꯈꯣꯏ ꯃꯁꯦꯟ ꯃꯇꯦꯡ ꯄꯥꯡꯅꯕꯁꯦ꯫ ꯄꯥꯡꯅꯤꯡꯕꯁꯦ, ꯁꯤ ꯋꯥꯈꯜꯂꯣꯟꯁꯦ ꯐꯥꯎꯕ, ꯑꯗꯨꯅ ꯁꯨꯝ ꯄꯤꯖꯔꯛꯄ꯫ ꯑꯗꯨꯗꯒꯤ ꯇꯧꯖꯔꯛꯄ꯫ ꯃꯤꯡꯁꯦ ꯑꯝꯇꯪꯒ ꯍꯥꯏꯕꯤꯈꯣꯅꯦ, ꯑꯗꯨꯒ ꯂꯩꯐꯝꯁꯤꯒ꯫ ꯅꯥꯎꯔꯦꯝ ꯚꯨꯄꯦꯟꯗ꯭ꯔꯣ ꯁꯤꯡ, ꯁꯤꯡꯖꯃꯩ ꯊꯣꯡ ꯋꯥꯡꯃ ꯀꯣꯡꯕ ꯔꯣꯗ꯫ ꯑꯗꯣ ꯉꯁꯤꯗꯤ ꯁꯤꯡꯖꯃꯩ 3ꯁꯤꯒ ꯄꯨꯜꯂꯒ ꯁꯨꯃꯥꯏꯅ ꯏꯅꯦ ꯑꯁꯤꯅꯁꯨ ꯄꯨꯛꯆꯦꯜ ꯆꯥꯎꯅ ꯈꯨꯜꯂꯒ ꯆꯦꯛꯁꯤꯟꯅ ꯊꯝꯕꯤꯔꯝꯃꯦ꯫ ꯑꯗꯨꯒ ꯄꯣꯠ ꯆꯩꯁꯤꯡꯁꯤ ꯑꯃꯠꯇ ꯂꯨꯄꯥ 10 ꯐꯥꯎ ꯀꯛꯇꯅ ꯏꯅꯦꯅ ꯉꯁꯤꯁꯦ ꯑꯩꯈꯣꯏ ꯄꯨꯛꯆꯦꯜ ꯆꯥꯎꯅ ꯑꯩꯈꯣꯏꯒꯤ ꯏꯇꯩꯃꯗ ꯈꯨꯠꯁꯤꯟꯅꯗꯣꯔꯦꯀꯣ꯫ ꯈꯨꯠꯁꯤꯟꯅꯕꯁꯤꯁꯨ ꯑꯝꯇꯪ ꯈꯨꯠꯁꯤꯟꯅꯕꯤꯔꯣ꯫ ꯁꯣꯝ ꯅꯥꯀꯟꯗ ꯂꯩꯕꯤꯔꯣ꯫ ꯀꯩꯅꯣꯅ, ꯏꯇꯩꯃꯅ ꯁꯣꯝ ꯅꯥꯀꯟ ꯂꯩꯕꯤꯔꯣ꯫ ꯑꯗꯨꯗꯨꯒ ꯑꯩꯈꯣꯏꯒꯤ ꯏꯇꯥꯎꯁꯨ ꯁꯣꯝ ꯅꯥꯀꯟ ꯂꯩꯕꯤꯔꯣ, ꯃꯦꯃꯣꯔꯤ ꯑꯣꯏꯅꯕ ꯁꯨꯝ ꯃꯔꯛꯁꯤꯗ꯫ ꯑꯗꯣ ꯂꯣꯏꯔꯀꯥꯟꯗ ꯍꯣꯔꯦꯟ ꯐꯣꯇꯣ ꯑꯃꯁꯨ ꯅꯝꯁꯤꯀꯣ, ꯍꯌꯦꯡ ꯃꯦꯃꯣꯔꯤ ꯑꯣꯏꯅꯕ꯫ ꯁꯣꯝ ꯅꯥꯀꯟꯗ ꯆꯪꯁꯤꯟꯕꯤꯔꯣ꯫ ꯑꯗꯨꯒ ꯑꯩꯈꯣꯏ ꯍꯦꯟ ꯑꯣꯚꯔ ꯇꯧꯕꯤꯔꯣ꯫ ꯏꯅꯦꯅ ꯑꯩꯈꯣꯏ ꯏꯇꯩꯃꯗ ꯍꯦꯟ ꯑꯣꯚꯔ ꯇꯧꯕ ꯌꯥꯝ ꯅꯨꯡꯉꯥꯏꯕ ꯃꯤꯀꯨꯞꯅꯤ꯫ ꯃꯌꯥꯝ ꯈꯨꯕꯥꯛ ꯈꯨꯁꯤꯀꯣ꯫ ꯅꯨꯡꯉꯥꯏꯅ ꯄꯥꯟꯕ, ꯌꯥꯏꯐꯅ ꯄꯥꯟꯕ, ꯋꯥꯠꯇ ꯄꯥꯗꯅ ꯄꯥꯟꯕ, ꯁꯤꯁꯤꯃ ꯑꯩꯈꯣꯏ ꯁꯤꯡꯖꯃꯩ 3ꯁꯤ ꯃꯥꯏꯀꯩꯗꯒꯤ ꯊꯝꯖꯒꯦ꯫ ꯂꯣꯏꯁꯤꯜꯂꯛꯄꯗ ꯑꯩꯈꯣꯏꯒꯤ ꯀꯩꯅꯣꯁꯦ, ꯑꯩꯈꯣꯏꯒꯤ ꯏꯇꯩꯃꯗꯒꯤ ꯃꯌꯥꯝꯗ, ꯃꯅꯤꯄꯨꯔ ꯃꯤꯌꯥꯝꯗ ꯑꯩꯈꯣꯏ ꯁꯤꯡꯖꯃꯩ 3ꯁꯤꯅ ꯍꯣꯠꯅꯖꯔꯤꯕ ꯁꯤꯗꯩꯁꯤꯗ ꯀꯔꯤ ꯐꯥꯎꯕꯤꯕꯒꯦ? ꯑꯩꯈꯣꯏ ꯁꯨꯃꯥꯏꯅ ꯍꯣꯠꯅꯗꯨꯅ ꯇꯧꯔꯤꯕ ꯑꯩꯈꯣꯏ ꯁꯅꯥ ꯃꯥꯡꯕ, ꯄꯣꯠ ꯆꯩ ꯃꯥꯡꯕꯒꯤ ꯍꯦꯟ ꯑꯣꯚꯔ ꯇꯧꯕꯁꯦ ꯑꯗꯨꯛꯀꯤ ꯃꯇꯤꯛ ꯌꯥꯝꯃꯦ꯫ ꯊꯥꯒꯠꯄ ꯉꯝꯗꯕꯅ ꯃꯦꯛꯁꯤꯃꯝꯅꯤꯀꯣ, ꯃꯅꯨꯡꯗ ꯍꯦꯜꯞ ꯇꯧꯅꯕꯅ ꯍꯦꯜꯂꯦ ꯑꯩꯈꯣꯏꯁꯦ꯫ ꯏꯚꯟ ATM card ꯑꯃ ꯇꯥꯍꯧꯕ, ꯄꯣꯠ ꯆꯩ ꯑꯃ ꯇꯥꯍꯧꯕ, ꯃꯅꯨꯡꯗ ꯂꯣꯏ ꯍꯦꯜꯞ ꯇꯧꯋꯦ꯫ ꯑꯩꯈꯣꯏ ꯂꯣꯏ ꯊꯥꯒꯠꯇꯦꯕ꯫ ꯉꯁꯤꯒꯤꯁꯤꯅ ꯈꯔ ꯍꯦꯟꯅ ꯇꯥꯡꯕ, ꯑꯩꯈꯣꯏꯒꯤ ꯁꯝꯅ ꯍꯥꯏꯔꯕꯗ ꯁꯅꯥ ꯍꯦꯟ ꯑꯣꯚꯔ ꯇꯧꯕꯁꯦ ꯃꯔꯤꯔꯛ ꯀꯨꯝꯕ ꯁꯨꯕ ꯑꯣꯏꯅꯤꯕꯀꯣ꯫ ꯀꯔꯤ ꯐꯥꯎꯕꯤ ꯑꯩꯈꯣꯏꯅ ꯁꯨꯃꯥꯏꯅ ꯍꯦꯜꯞ ꯇꯧꯅꯗꯅ ꯁꯤꯡꯖꯃꯩ 3ꯁꯤꯒꯤꯁꯨ ꯐꯣꯂꯣꯋꯔꯅꯤ, ꯁꯤꯗ ꯂꯩꯕꯤꯔꯤꯕ ꯏꯆꯤꯜ ꯏꯅꯥꯎ ꯈꯨꯗꯤꯡꯃꯛ, ꯏꯅꯦꯁꯤꯁꯨ ꯑꯩꯈꯣꯏ ꯈꯤꯇꯪ, ꯑꯩꯈꯣꯏꯒꯤ ꯖꯦꯅꯦꯔꯦꯁꯟ ꯈꯤꯇꯪ ꯋꯥꯡꯈꯤꯕ ꯖꯦꯅꯦꯔꯦꯁꯟ ꯑꯣꯏꯕꯅ ꯈꯤꯇꯪ ꯒꯦꯞ ꯂꯩꯔꯒꯁꯨ ꯉꯁꯤꯗꯤ ꯑꯩꯈꯣꯏ ꯃꯁꯦꯜ ꯏꯆꯤꯜ ꯏꯅꯥꯎ ꯑꯃꯅ ꯑꯃ ꯃꯇꯦꯡ ꯄꯥꯡꯅꯔꯦꯗꯅ꯫ ꯀꯔꯤ ꯐꯥꯎꯕꯤ ꯁꯨꯃꯥꯏꯅ ꯑꯩꯈꯣꯏꯅ ꯍꯣꯠꯅꯃꯤꯟꯅꯕꯁꯤꯗ ꯈꯤꯇꯪ ꯍꯥꯏꯕꯤꯌꯨ꯫ ꯋꯥꯍꯩꯁꯦ ꯌꯥꯝꯅ ꯀꯩꯅꯣ ꯑꯣꯏꯔꯦ, ꯌꯥꯝꯅ ꯑꯦꯄ꯭ꯔꯤꯁꯤꯌꯦꯠ ꯑꯣꯏꯕꯗꯣꯀꯣ꯫ ꯑꯦꯄ꯭ꯔꯤꯁꯤꯌꯦꯠꯁꯦ ꯁꯤꯗꯒꯤ ꯍꯦꯟꯕ ꯋꯥꯍꯩꯁꯦ ꯌꯥꯝ ꯊꯤꯅ ꯋꯥꯡꯈ꯭ꯔꯕ ꯋꯥꯍꯩ ꯑꯣꯏꯗꯣꯏꯅꯦ꯫ ꯍꯥꯏꯐꯝ ꯈꯪꯗꯕ ꯍꯥꯏꯇꯥꯔꯦ꯫ ꯑꯗꯨꯒ ꯌꯥꯝꯅ ꯊꯥꯖꯗꯕ ꯍꯥꯏꯇꯥꯔꯦꯀꯣ꯫ ꯍꯥꯏꯕꯗꯤ ꯊꯥꯖꯗꯕ ꯍꯥꯏꯕꯗꯤ ꯑꯩꯁꯦ ꯃꯥꯡꯈ꯭ꯔꯕꯅꯤ꯫ ꯂꯩꯇꯕꯅꯤ, ꯐꯪꯉꯔꯣꯏꯗ꯭ꯔꯥ ꯍꯥꯏꯕꯒꯤ ꯇꯦꯟꯁꯟ ꯑꯃꯗꯤ ꯑꯗꯨꯝ ꯂꯩꯔꯦꯕ꯫ ꯑꯗꯨꯒ 360ꯁꯦ ꯂꯩꯔꯝꯗ꯭ꯔꯒꯗꯤ ꯑꯩ ꯐꯪꯁꯨ ꯐꯪꯉꯣꯏ꯫ ꯉꯔꯥꯡꯁꯦ ꯄꯨꯡ 10:30 ꯇꯥꯔꯀꯥꯟꯗ ꯁꯤꯡꯖꯃꯩ 360ꯅ ꯍꯦꯜꯞ ꯑꯃ ꯇꯧꯕꯤꯌꯨꯗ, ꯅꯣꯏꯕꯣ, ꯅꯣꯏꯅꯗꯤ ꯍꯦꯜꯞ ꯇꯧ ꯉꯝꯅꯤꯅ ꯄ꯭ꯔꯦꯁꯔ ꯄꯤꯔꯦ꯫ ꯀꯔꯤꯅꯣ ꯑꯩꯈꯣꯏ ꯍꯦꯜꯞ? ꯁꯝꯅ ꯍꯥꯏ, ꯁꯤꯒꯨꯝꯕ ꯄꯨꯛꯆꯦꯜ ꯆꯥꯎꯕ ꯁꯤꯡꯖꯃꯩ 360 ꯐꯣꯂꯣꯋꯔ ꯂꯩꯇ꯭ꯔꯒꯗꯤ ꯉꯝꯃꯣꯏ ꯍꯥꯏꯖꯕꯗꯣ ꯑꯩꯈꯣꯏꯅ꯫ ꯑꯗꯨꯅ ꯇꯁꯦꯡꯅ ꯃꯌꯥꯝꯅꯁꯨ ꯍꯟꯅ ꯍꯟꯅ ꯍꯥꯏꯌꯦ, ꯁꯤꯡꯖꯃꯩ 360 ꯁꯛ ꯎꯠꯇ꯭ꯔꯤꯁꯤ ꯀꯔꯤꯒꯤꯅꯣ ꯍꯥꯏ꯫ ꯑꯩꯈꯣꯏꯅ ꯃꯌꯥꯝꯁꯦ ꯔꯤꯄ꯭ꯔꯖꯦꯟ ꯇꯧꯔ ꯂꯩ꯫ ꯁꯝꯅ ꯏꯇꯥꯎꯁꯤꯁꯨ ꯑꯩꯈꯣꯏꯅ ꯔꯤꯄ꯭ꯔꯖꯦꯟ ꯇꯧꯔꯤꯅꯤ, ꯏꯇꯩꯃꯁꯤꯁꯨ ꯔꯤꯄ꯭ꯔꯖꯦꯟ ꯇꯧꯔꯤꯅꯤ, ꯏꯅꯦꯁꯤꯁꯨ ꯐꯦꯁꯕꯨꯛ ꯄꯥꯏꯗꯕꯩ ꯋꯥꯅꯤ, ꯑꯩꯈꯣꯏꯁꯨ ꯔꯤꯄ꯭ꯔꯖꯦꯟ ꯇꯧꯔꯤꯅꯤ꯫ ꯑꯩꯒꯤ ꯁꯛ ꯍꯦꯛ ꯎꯠꯈꯤ ꯇꯥꯔꯒꯗꯤ ꯃꯌꯥꯝꯅ ꯑꯩꯒꯤ ꯑꯣꯏꯕ ꯇꯣꯉꯥꯟꯕ ꯑꯃ ꯆꯠꯈ꯭ꯔꯅꯤꯕ꯫ ꯁꯤꯗꯤ ꯃꯅꯤꯄꯨꯔ ꯃꯤꯌꯥꯝꯒꯤꯗꯃꯛꯇ ꯑꯩꯈꯣꯏꯅ ꯋꯥꯛ ꯇꯧꯕꯅꯤ, ꯑꯩꯈꯣꯏꯅ ꯁꯛ ꯁꯨꯡꯎꯠ ꯎꯠꯇ꯭ꯔꯤꯁꯦ꯫ ꯎꯅꯁꯦ ꯍꯥꯏꯔꯒꯗꯤ ꯑꯩꯈꯣꯏ ꯑꯗꯨꯝ ꯂꯥꯛꯏ, ꯃꯐꯝꯁꯤꯗ ꯎꯅꯔꯤꯗꯅ꯫ ꯁꯨꯃꯥꯏꯅ ꯇꯧꯕꯅꯤ꯫ ꯌꯥꯝ ꯅꯨꯡꯉꯥꯏ, ꯏꯇꯩꯃꯩꯁꯨ ꯑꯋꯥꯕ ꯀꯣꯛꯑꯦ ꯍꯥꯏꯅ ꯈꯟꯖꯩ꯫ ꯑꯩꯈꯣꯏꯅꯁꯨ ꯄꯥꯡꯕ ꯉꯝꯕ ꯍꯥꯏꯕꯁꯦ ꯁꯤꯅꯤ꯫ ꯃꯇꯨꯡꯗꯁꯨ ꯁꯨꯃꯥꯏꯅ ꯑꯩꯈꯣꯏ ꯃꯅꯤꯄꯨꯔ ꯃꯤꯌꯥꯝꯅ ꯑꯩꯈꯣꯏꯒꯤ ꯁꯨꯃꯥꯏꯅ ꯑꯩꯈꯣꯏꯒꯤ ꯅꯨꯡꯉꯥꯏꯅ ꯁꯣꯗꯣ ꯑꯝꯇꯪ ꯎꯠꯄꯤꯔꯛꯎꯅꯦ, ꯌꯥꯝ ꯅꯨꯡꯉꯥꯏꯕ꯫ ꯑꯗꯣ ꯌꯥꯝ ꯅꯨꯡꯉꯥꯏꯕ ꯃꯤꯀꯨꯞꯁꯤꯡ ꯑꯁꯤ ꯃꯈꯥ ꯇꯥꯅ ꯑꯩꯈꯣꯏ ꯁꯤꯡꯖꯃꯩ 360 ꯃꯥꯏꯀꯩꯗꯒꯤ ꯍꯦꯜꯞ ꯇꯧꯕ ꯉꯝꯅꯕ ꯍꯣꯠꯅꯖꯒꯦ꯫ ꯃꯌꯥꯝꯅꯁꯨ ꯁꯤꯡꯖꯃꯩ 360ꯕꯨ ꯅꯨꯡꯁꯤꯕꯤꯌꯨ, ꯁꯤꯡꯖꯃꯩ 360ꯕꯨ ꯀꯟꯇꯦꯛ ꯇꯧꯕꯤꯅꯤꯡꯕ, ꯄꯥꯎ ꯐꯥꯎꯕꯤꯅꯤꯡꯕ ꯂꯩ ꯇꯥꯔꯁꯨ ꯑꯩꯈꯣꯏꯅ ꯄꯦꯖꯇ ꯍꯥꯞꯆꯔꯤꯕ ꯃꯣꯕꯥꯏꯜ ꯅꯝꯕꯔꯗꯨꯗ ꯀꯣꯜ ꯇꯧꯕꯤꯔꯒ ꯑꯦꯟꯀ꯭ꯋꯥꯏꯔ ꯇꯧꯕꯤꯌꯨ ꯍꯥꯏꯕ ꯋꯥꯐꯝꯁꯤꯃ ꯑꯩꯈꯣꯏ ꯁꯤꯡꯖꯃꯩ 360 ꯃꯥꯏꯀꯩꯗꯒꯤ ꯊꯝꯖꯒꯦ꯫ ꯑꯗꯨꯒ ꯉꯁꯤꯒꯤ ꯄ꯭ꯔꯣꯒ꯭ꯔꯥꯝ ꯑꯁꯤꯁꯨ ꯂꯣꯏꯁꯤꯟꯅꯕꯒꯤ ꯇꯥꯟꯖꯥ ꯂꯧꯖꯒꯦ꯫ ꯑꯗꯨꯒ ꯏꯅꯦ, ꯀꯃꯥꯏꯅ ꯇꯧꯏ ꯑꯩꯈꯣꯏꯒꯤ ꯂꯣꯏꯁꯤꯜꯂꯛꯄ ꯃꯤꯀꯨꯞꯁꯤꯗ ꯏꯅꯦꯅ ꯁꯨꯝ ꯃꯤ ꯑꯃꯒꯤ ꯄꯣꯠ ꯑꯃ ꯈꯨꯜꯂꯕ ꯃꯇꯨꯡꯗ ꯈꯨꯠꯁꯤꯟꯅꯕꯒꯤ ꯅꯨꯡꯉꯥꯏꯕꯁꯦ, ꯁꯤꯁꯤꯃꯁꯨ ꯃꯌꯥꯝꯗ ꯈꯤꯇꯪ ꯊꯝꯕꯤꯌꯨ꯫ ꯌꯥꯝ ꯅꯨꯡꯉꯥꯏ꯫ ꯀꯩꯅꯣꯗ ꯃꯥꯏ ꯋꯥꯕꯗꯣ ꯑꯩꯅ ꯀꯣꯛꯍꯜꯂꯕꯅꯤꯅ ꯃꯥꯁꯨ ꯅꯨꯡꯉꯥꯏꯔꯦ, ꯑꯩꯁꯨ ꯅꯨꯡꯉꯥꯏꯔꯦ꯫ ꯍꯣꯏ, ꯍꯣꯏ꯫ ꯑꯗꯣ ꯏꯅꯦꯒꯤ ꯅꯨꯡ ꯌꯣꯜꯂꯦ ꯍꯥꯏꯕꯗꯨꯃ ꯑꯩ ꯍꯧꯖꯤꯛ ꯚꯤꯗꯤꯑꯣ ꯅꯝ ꯇꯥꯔꯦ꯫ ꯁꯤ ꯍꯦꯛ ꯂꯣꯏꯕꯒ ꯅꯨꯡ ꯌꯣꯟꯕꯒꯤ ꯅꯨꯡꯈꯩ ꯄꯨꯊꯣꯛꯑ ꯑꯃꯨꯛ ꯚꯤꯗꯤꯑꯣ ꯑꯃꯨꯛ ꯅꯝ ꯇꯥꯔꯦ꯫ ꯃꯌꯥꯝꯅ ꯑꯩꯈꯣꯏ ꯏꯅꯦ ꯑꯁꯤꯒꯤ ꯃꯣꯕꯥꯏꯜ ꯅꯝꯕꯔꯗ ꯀꯣꯜ ꯇꯧꯕꯤꯔ ꯑꯣꯔꯗꯔ ꯇꯧꯕꯤꯔꯛꯄ꯫ ꯚꯤꯗꯤꯑꯣꯁꯤ ꯂꯣꯏꯁꯤꯟꯖꯒꯦ, ꯃꯌꯥꯝ ꯁꯤꯌꯔ ꯇꯧꯕꯤꯔꯝꯃꯨꯀꯣ꯫